ꯅꯪꯕꯨ ꯑꯉꯥꯡ 13ꯅꯦꯕ ꯍꯣꯏꯅꯦ 13 ꯁꯨꯔꯤꯅꯦ ꯌꯥꯝꯗꯦꯅ ꯑꯁ ꯀꯔꯤ ꯍꯥꯏꯁꯤꯔ ꯈꯪꯗꯦꯗ ꯀꯔꯝ ꯍꯥꯏꯅ ꯄꯣꯛꯄ꯭ꯔꯥ ꯅꯪꯕꯨ ꯑꯁ ꯄꯪꯇꯧ ꯇꯧꯕꯅꯦꯗ ꯈꯪꯗ꯭ꯔꯤ ꯅꯪꯁꯤꯗꯤ ꯇꯧꯕ ꯉꯝꯕ ꯃꯤꯅꯤꯅꯦ 오락가노 नत्रगा सी तत्पसिनारा अमुक्ता सेम्बिरमुसे इबुङो 이게 이만아 이 석구주시다 국가 세모 요비라만 나빠 나쁘 주나 담바는 삐그라 이브라 따수비 No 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 ꯑꯩꯒꯤ ꯃꯤꯡ ꯗꯦꯅꯤ ꯀꯧꯖꯩ ꯑꯩ ꯏꯁꯩ ꯌꯥꯝꯅ ꯄꯥꯝꯖꯩ ꯅꯪ ꯑꯐꯥꯎꯕ ꯁꯩꯁꯛꯄ ꯑꯃ ꯁꯣꯏꯗꯅ ꯑꯣꯏꯗꯕ ꯌꯥꯗꯕꯅꯤ ꯃꯗꯨꯗ ꯆꯪꯒꯗꯕ ꯈꯨꯗꯤꯡꯃꯛ ꯑꯩ ꯏꯄꯥꯗꯒꯤ ꯂꯧꯒꯅꯤꯌꯦ ꯁꯦ 50ꯗꯩ ꯍꯦꯟ ꯂꯩꯇꯦ ꯑꯩꯅ ꯗꯥꯏꯂꯣꯒ ꯑꯃ ꯍꯤꯗꯥꯛ ꯒꯤꯂꯥꯁ ꯑꯃ ꯏꯁꯩ ꯑꯃ ꯍꯤꯗꯥꯛ ꯒꯤꯂꯥꯁ ꯑꯃ ꯑꯗꯨ ꯅꯠꯇ꯭ꯔꯒꯗꯤ ꯑꯩꯒꯤ ꯅꯣꯂꯦꯖ ꯀꯟꯐꯥꯔꯝ ꯇꯧꯗ꯭ꯔꯦꯕ ꯍꯥꯏꯕꯒꯤ ꯃꯔꯝꯗꯤ ꯀꯩꯒꯤꯅꯣ ꯁꯛꯂꯤꯕ ꯂꯥꯡꯃꯩ ꯑꯩꯕꯨ ꯊꯕꯛꯁꯤ ꯇꯣꯛꯑꯒ ꯌꯨꯝꯗ ꯍꯜꯂꯧꯕꯅ ꯐꯔꯗ꯭ꯔꯅꯦ ꯍꯦꯟꯖꯜꯂꯛꯇ꯭ꯔꯤꯉꯩꯁꯤꯗ ꯅꯪꯗꯤ ꯂꯩꯍꯧꯈꯤꯗ꯭ꯔꯥ ꯅꯪ ꯏꯪꯂꯤꯁꯃꯦꯟꯅꯤ ꯑꯩ ꯅꯠꯇꯦꯍꯦ ꯅꯪ ꯏꯪꯂꯤꯁꯃꯦꯟꯅꯤ ꯅꯠꯇꯦꯕ ꯏꯪꯂꯤꯁꯃꯦꯟꯅꯤꯗ ꯑꯣ ꯍꯣꯏ ꯃꯥꯅꯦ ꯑꯩꯁꯦ ꯏꯪꯂꯤꯁꯃꯦꯟꯅꯦ ꯏꯪꯂꯤꯁꯃꯦꯟ ꯑꯣꯏꯔꯒ ꯑꯗꯨꯒ ꯀꯔꯤꯒꯤ ꯃꯥꯟꯗ꯭ꯔꯤꯕ ये क्या हो गया ꯐꯔꯦ ꯑꯩꯕꯨ ꯑꯣꯀꯦ ꯈꯜꯂꯕꯅꯤꯅ ꯅꯪꯅ ꯈꯜꯂꯤꯕꯗꯣ ꯆꯨꯝꯍꯜꯂꯒꯦ ꯑꯩꯒꯤ ꯏꯄꯥꯗꯣ ꯕꯦꯟ ꯈꯣꯡꯕꯅꯤ ꯃꯅꯤꯄꯨꯔꯒꯤ ꯂꯝꯕꯤ ꯐꯠꯇꯕꯗ ꯂꯨꯍꯣꯡꯕ ꯆꯠꯄꯗ ꯑꯦꯛꯁꯤꯗꯦꯟ ꯊꯣꯛꯇꯅ ꯕꯦꯟꯒꯤ ꯃꯆꯤꯟꯗꯨꯅ ꯈꯅꯥꯎꯗ ꯂꯦꯡꯕꯗꯒꯤ ꯃꯐꯝ ꯑꯁꯤꯗ ꯂꯥꯌꯦꯡꯕ ꯂꯥꯛꯄꯅꯤ ꯅꯪꯅ ꯀꯟꯅ ꯊꯋꯥꯏ ꯍꯛꯆꯥꯡ ꯌꯥꯎꯅ ꯍꯣꯠꯅꯕꯤꯗꯨꯅ ꯎꯆꯤꯟ ꯅꯥꯆꯤꯟꯅ ꯂꯩꯈꯤꯗ꯭ꯔꯦꯗꯅ 이마 하이드라고 하기다 너 한우비 너는 강원 나 가서 안고 다 갔더라 나야가 좀 속거리고 땀싸오 따트로 낭나 이싱 딸랑 타라숭아 파라 까락까니 낭나 말농 딸랑 칠라소 베리 잠마 통락까니 아이기 사이디 레티오 따수 따로이 아이기 와리디 레 라리 따수 이로이 삭게 야옥나 삭바 이사이니 낭기지
남기나 타오러 사계 야오가 사빠사 고이니 남기나 타오러 나 타오나 때 따로 해 구시 Kayuba Toba. Mas mo na ba kung sino na lamin na ba yada mo ko na bu. Lebak si kri pa thok tong ni ba. Atuk Pajabo Hibata, the Bunang Bumba, Nupi mem the young Nangago, Hulabra. Dada, Tinao Mukta. Dada, Yamdubida, Tinao Mukta. 가자 가니 Dada, Tiba Mukta, Dada. Hey, nang is me sitting. 가자 여기 거 Hey, nang is hey, Tino, here, bro. Nang is Tino, hey, Tiba, here, bro. Hey, Tinjelo, Tino, the Tinjelo. Tino, Mama, Tinjelo. 너희 감자 Tinjelo, hey, Tinjelo. Tinjelo.